ꯑꯩꯒ ꯀꯣꯏꯅꯔꯗꯤꯅꯦ ꯈꯪꯉꯕ꯭ꯔꯥ ꯅꯪꯅ ꯀꯣꯛꯀ ꯂꯣꯏ ꯆꯥꯗꯕꯅꯦ ꯅꯪꯒ ꯀꯣꯏꯅꯔꯗꯤ ꯑꯩꯁꯦ ꯀꯣꯛ ꯆꯥꯛꯑꯅꯦꯕ ꯆꯥꯛꯇꯣꯔꯤꯕ ꯌꯥꯝ ꯊꯨꯅ ꯌꯥꯝ ꯊꯤꯅ ꯆꯥꯛꯇꯣꯔꯤꯅꯦ ꯈꯪꯉꯕ ꯌꯥꯝ ꯊꯤ ꯆꯥꯛꯇꯣꯏꯕ ꯁꯥꯊꯤꯅ ꯆꯥꯛꯇꯣꯏꯕ ꯑꯗꯨꯅꯅꯤꯅꯦ ꯑꯩꯅ ꯍꯟꯗꯛꯁꯦ ꯅꯪꯒ ꯍꯦꯛ ꯈꯪꯅꯔꯨꯕꯗꯒꯤ ꯑꯩꯒꯤ ꯀꯣꯛꯁꯦ ꯀꯩꯅꯣꯝ ꯏꯇꯧ ꯇꯧꯏ ꯑꯩꯒꯤ ꯕ꯭ꯔꯦꯟꯒꯤ ꯋꯦꯕꯁꯦ ꯀꯩꯅꯣ ꯃꯑꯣꯡ ꯑꯃ ꯏꯇꯥ ꯇꯥꯗꯦ ꯈꯜꯂꯦꯕ ꯌꯥꯝ ꯇꯧꯔꯛꯈꯤꯅꯤꯌꯦ ꯈꯪꯉꯕ ꯁꯤ ꯄꯤꯔꯣ ꯑꯁꯦꯡꯕꯩꯅꯦꯕ ꯑꯩ ꯍꯥꯏꯁꯦ ꯑꯃꯨꯛ ꯂꯥꯎꯔꯦ ꯀꯩꯅꯣ ꯗꯥꯕꯨ ꯑꯃꯨꯛ ꯂꯥꯎꯔꯦ ꯅꯪ ꯆꯠꯂꯣ ꯑꯩ ꯆꯠꯂꯒꯦ ꯍꯥꯏꯕ ꯀꯩꯅꯣꯒꯤ ꯑꯁꯤ ꯐꯤꯕꯝꯁꯦ ꯅꯪ ꯆꯠꯂꯗꯤ ꯅꯪ ꯁꯣꯏꯅ ꯃꯑꯣꯡ ꯆꯥꯔꯣꯏꯕ ꯑꯗꯨꯕꯨ ꯑꯩꯈꯣꯏꯅꯤ ꯆꯦꯜꯂꯖꯣ ꯀꯗꯥꯏꯗꯒꯤ ꯆꯦꯟꯕꯅꯣ ꯑꯁꯤ ꯌꯥꯝ ꯁꯥꯊꯤꯕꯅꯦꯕ ꯌꯥꯔꯣꯏꯕ ꯉꯁꯤ ꯆꯦꯟꯈ꯭ꯔꯁꯦꯕ ꯀꯗꯥꯏꯗꯒꯤ ꯆꯦꯟꯕꯅꯣ ꯐꯤꯕꯝ ꯌꯥꯝ ꯆꯥꯔꯔꯣꯏꯕ ꯑꯩ ꯆꯪꯉꯒꯦ ꯐꯤꯕꯝ ꯌꯥꯝ ꯆꯥꯔꯔꯣꯏꯕ ꯑꯩ ꯆꯪꯉꯦ ꯐꯗꯤ ꯄꯤꯔꯣꯁꯦ ꯄꯤꯔꯗꯣꯏꯁꯤꯅ ꯁꯦ ꯄꯤꯔꯣꯁꯦ ꯀꯗꯥꯏꯅꯣ Likey